ꯑꯗꯣꯝ ꯈ꯭ꯋꯥꯏ ꯄꯨꯝꯅꯃꯛꯄꯨ ꯅꯣꯡꯊꯣꯝ ꯄ꯭ꯔꯦꯝꯖꯩ ꯍꯥꯏꯅ ꯑꯃꯨꯛꯀ ꯍꯟꯅ ꯇꯔꯥꯝꯅ ꯑꯣꯛꯆꯔꯤ꯫ ꯑꯩꯉꯣꯟꯗ ꯄꯨꯛꯅꯤꯡ ꯊꯧꯒꯠꯄꯤꯔꯛꯇꯨꯅ ꯆꯦꯅꯦꯜ ꯑꯁꯤꯕꯨ ꯂꯥꯏꯛ ꯁꯤꯌꯔ ꯁꯕꯁꯀ꯭ꯔꯥꯏꯕ ꯇꯧꯕꯒꯤꯗꯃꯛ ꯑꯗꯣꯝꯕꯨ ꯑꯃꯨꯛꯀ ꯍꯟꯅ ꯍꯟꯖꯟ ꯊꯥꯒꯠꯆꯔꯤ꯫ ꯉꯁꯤꯁꯤꯗꯩꯗ ꯑꯩꯅ ꯄꯨꯁꯟꯖꯔꯛꯏꯁꯦ ꯑꯇꯩ ꯑꯝꯇ ꯅꯠꯇꯦꯗ ꯑꯩꯈꯣꯏꯒꯤ ꯀꯔꯤꯒꯨꯝꯕ ꯑꯃ ꯑꯩꯈꯣꯏꯅ ꯀꯩꯅꯣ ꯇꯧꯔꯛꯄ ꯃꯇꯝꯗ ꯁꯦꯝ ꯁꯥꯕ ꯍꯥꯏꯇꯥꯔꯦꯀꯣ꯫ ꯑꯩꯈꯣꯏꯒꯤ ꯄꯣꯠ ꯑꯃ ꯊꯥꯕ ꯑꯣꯏꯔꯣ ꯅꯠꯇ꯭ꯔꯒ ꯂꯥꯏꯔꯤꯛ ꯑꯃ ꯇꯝꯕ ꯑꯣꯏꯔꯣ ꯑꯦꯚ꯭ꯔꯤꯊꯤꯡ ꯀꯔꯤꯒꯨꯝꯕ ꯊꯕꯛ ꯑꯃ ꯍꯧꯔꯛꯄ ꯃꯇꯝꯗ ꯑꯩꯈꯣꯏꯅ ꯁꯦꯝ ꯁꯥꯕ ꯍꯥꯏꯅ ꯍꯥꯟꯅ ꯁꯦꯝ ꯁꯥꯟꯅꯔꯤꯗꯅꯀꯣ꯫ ꯑꯗꯨꯃꯥꯏꯅ ꯑꯩꯈꯣꯏ ꯁꯦꯟ ꯇꯥꯟꯕꯒꯤ ꯂꯝꯕꯤꯗ ꯑꯣꯏꯔꯣ ꯅꯠꯇ꯭ꯔꯒ ꯀꯩꯅꯣ ꯇꯧꯕꯒꯤ ꯂꯝꯕꯤꯗ ꯑꯣꯏꯔꯣꯀꯣ ꯍꯣꯏ ꯁꯤꯗꯒꯤ ꯑꯩꯅ ꯑꯦꯐꯔꯃꯦꯁꯟ ꯑꯃ ꯑꯩꯈꯣꯏꯒꯤ ꯀꯩꯅꯣꯁꯤꯗ ꯁꯦꯝꯖꯔꯤꯁꯦ ꯀꯩꯅꯣ ꯅꯠꯇꯦꯕ ꯑꯩꯈꯣꯏꯒꯤ ꯀꯣꯛꯁꯦ ꯍꯥꯟꯅ ꯁꯦꯝ ꯁꯥꯕ ꯍꯥꯏꯇꯥꯔꯦ꯫ ꯑꯩꯈꯣꯏꯗ ꯑꯩꯈꯣꯏꯅ ꯂꯥꯝꯕ ꯐꯪꯉꯤꯁꯦ ꯑꯩꯒꯤ ꯈꯟꯕ ꯉꯝꯕꯗꯣ ꯆꯥꯡꯗꯨ ꯈꯛꯇꯅꯦꯕ ꯑꯩꯈꯣꯏꯅ ꯈꯪꯕ ꯉꯝꯕ ꯆꯥꯡꯗꯣ꯫ ꯁꯤꯁꯤꯅ ꯑꯩꯒꯤ ꯀꯩꯅꯣꯁꯤꯗ ꯑꯩꯅ ꯁꯤꯗꯩꯗ ꯄꯨꯁꯟꯖꯔꯦ ꯑꯩꯈꯣꯏꯒꯤ ꯁꯦꯝ ꯁꯥꯕ ꯍꯥꯏꯇꯥꯔꯦ꯫ ꯑꯩꯈꯣꯏꯒꯤ ꯀꯣꯛꯁꯦ ꯑꯩ ꯁꯦꯟ ꯇꯥꯟꯕꯒꯤ ꯂꯝꯕꯤꯗ ꯀꯔꯝꯍꯥꯏꯅ ꯁꯦꯝ ꯁꯥꯁꯤꯒꯦ ꯍꯥꯏꯕꯗꯨꯅꯦꯕ ꯑꯩꯅ ꯁꯤꯗꯩꯗ ꯄꯨꯁꯟꯖꯔꯛꯏꯁꯦꯀꯣ꯫ ꯑꯗꯣ ꯄꯨꯛꯅꯤꯡ ꯆꯪꯅ ꯉꯥꯛꯇꯪ ꯌꯥꯝ ꯀꯝꯐꯣꯔꯇꯦꯕꯜ ꯑꯣꯏꯕ ꯃꯑꯣꯡꯗ ꯐꯝꯕꯤꯌꯣ꯫ ꯑꯩ ꯋꯥꯍꯩ ꯑꯅꯤ ꯑꯍꯨꯝꯗꯪ ꯄꯔꯦꯡ ꯀꯩꯅꯣ ꯇꯧꯅ ꯍꯥꯏꯖꯔꯛꯀꯦꯕ꯫ ꯏꯌꯥꯔꯐꯣꯟ ꯁꯤꯖꯤꯟꯅꯔꯒ ꯑꯩꯈꯣꯏꯒꯤ ꯇꯨꯝꯃꯝꯗꯥꯏ ꯑꯌꯨꯛꯇ ꯌꯥꯝ ꯐꯖꯅ ꯁꯤꯖꯤꯟꯅꯕꯤꯌꯣꯕ꯫ ꯁꯨꯡꯁꯣꯏ ꯁꯣꯏꯗꯅ ꯑꯩꯅ ꯊꯥꯒꯠꯆꯔꯤꯕ ꯑꯩꯈꯣꯏꯒꯤ ꯍꯥꯏꯖꯔꯤꯕ ꯃꯌꯥꯝꯁꯦ ꯐꯖꯅ ꯐꯣꯂꯣ ꯇꯧꯕꯤꯔꯒꯗꯤꯀꯣ ꯔꯨꯇꯤꯟ ꯑꯃ ꯆꯥꯡ ナꯏꯅ ꯁꯦꯝꯃꯒꯗꯤꯀꯣ ꯑꯗꯨꯝ ꯉꯝꯒꯗꯣꯏꯅꯦꯕ ꯄꯥꯡꯊꯣꯛꯄ ꯑꯍꯣꯡꯕ ꯍꯥꯏꯕꯗꯨ ꯑꯗꯨꯝ ꯄꯨꯔꯛꯄ ꯉꯝꯒꯗꯣꯏꯅꯦꯕ꯫ ꯍꯥꯏꯕꯗꯤ ꯁ꯭ꯀꯨꯜ ꯀꯥꯔꯦ ꯑꯣꯖꯥꯅ ꯇꯥꯛꯂꯛꯑꯦ ꯍꯥꯏꯅ ꯑꯩꯅ ꯂꯥꯏꯔꯤꯛ ꯄꯥꯕꯤꯗ꯭ꯔꯒꯗꯤꯀꯣ ꯀꯔꯤꯝ ꯎꯄꯥꯏ ꯂꯩꯇꯦ꯫ ꯑꯗꯨꯃꯥꯏꯅ ꯑꯩꯅ ꯇꯥꯛꯏꯕ ꯈꯔꯁꯤꯗ ꯑꯩꯈꯣꯏꯅ ꯐꯣꯂꯣ ꯇꯧꯕꯤꯔꯒꯗꯤꯀꯣ ꯑꯗꯨꯝ ꯂꯥꯏꯐꯇ ꯈꯔ ꯍꯣꯡꯅꯤꯡꯕ ꯍꯥꯏꯇꯥꯔꯦꯀꯣ꯫ ꯁꯨꯝ ꯋꯥꯊꯤ ꯋꯥꯔꯦꯝ ꯀꯩꯅꯣ ꯇꯧꯕꯗ ꯑꯩꯈꯣꯏ ꯄꯪꯂꯣꯏ ꯂꯣꯏꯈꯤꯕ ꯄꯪꯆꯠ ꯆꯠꯄ ꯄꯪꯉꯥꯡ ꯉꯥꯡꯕ ꯅꯠꯇꯕ ꯈꯤꯇꯪ ꯁꯦꯔꯤꯌꯁ ꯑꯣꯏꯅ ꯂꯧꯁꯤꯟꯕꯤꯔꯒꯗꯤ ꯑꯍꯣꯡꯕ ꯍꯥꯏꯕꯗꯣ ꯑꯗꯨꯝ ꯄꯣꯔꯛꯄ ꯉꯝꯒꯗꯣꯏꯅꯦ꯫ ꯑꯗꯣ ꯑꯗꯣꯝ ꯏꯁꯥꯗ ꯁꯦꯔꯤꯌꯁ ꯑꯣꯏꯗ꯭ꯔꯒꯗꯤꯀꯣ ꯑꯦꯚ꯭ꯔꯤꯊꯤꯡ ꯄꯨꯝꯅꯃꯛ ꯋꯥꯊꯤ ꯉꯥꯛꯇꯅꯤ꯫ ꯑꯗꯨꯕꯨ ꯀꯩꯅꯣ ꯊꯥꯖꯔꯒꯗꯤꯀꯣ ꯀꯔꯤꯒꯨꯝꯕ ꯅꯨꯡ ꯑꯃꯠꯇꯁꯨ ꯑꯩꯈꯣꯏ ꯊꯥꯖꯕꯗꯒꯤ ꯑꯗꯨꯝ ꯀꯩꯅꯣ ꯇꯧꯔꯤꯗꯨꯅꯦ ꯂꯥꯏꯅꯦ ꯂꯥꯠꯅꯔꯤꯕꯅꯦꯕꯀꯣ꯫ ꯅꯨꯡ ꯈꯨꯗꯤꯡꯃꯛ ꯂꯥꯏꯗꯤ ꯅꯠꯇꯦꯅ ꯂꯥꯏ ꯈꯨꯗꯤꯡꯃꯛ ꯅꯨꯡꯗꯤ ꯅꯠꯇꯦꯅ꯫ ꯑꯩꯅ ꯉꯥꯡꯉꯤ ꯈꯨꯗꯤꯡꯃꯛ ꯑꯐꯕ ꯉꯥꯛꯇꯅꯤ ꯍꯥꯏꯕꯗꯤ ꯑꯩ ꯍꯥꯏꯕ ꯉꯝꯗꯦ꯫ ꯑꯗꯣ ꯇꯧꯕꯇꯕꯨ ꯈꯔ ꯃꯈꯩꯗꯤ ꯑꯗꯨꯝ ꯌꯥꯎꯔꯝꯒꯅꯤ ꯍꯥꯏꯕꯁꯤꯅꯦꯕ ꯑꯩꯅ ꯌꯥꯝꯅ ꯀꯩꯅꯣ ꯇꯧꯅ ꯉꯥꯡꯉꯤꯁꯦ ꯀꯟꯐꯤꯗꯦꯟꯁ ꯑꯃꯒ ꯂꯣꯏꯅꯅ ꯉꯥꯡꯉꯤꯁꯦꯀꯣ꯫ ꯁꯤꯁꯤꯅ ꯄꯨꯛꯅꯤꯡ ꯆꯪꯅ ꯈꯤꯇꯪ ꯑꯃꯨꯛꯇꯪ ꯇꯥꯕꯤꯌꯣꯕꯀꯣ꯫ ꯑꯩ ꯇꯞꯅ ꯍꯥꯏꯖꯔꯛꯀꯦꯀꯣ꯫ ꯁꯣꯔ ꯁꯥꯡꯅ ꯑꯃꯨꯛꯇꯪ ꯍꯣꯟꯕꯤꯌꯨ꯫ ꯑꯩꯈꯣꯏꯒꯤ ꯑꯥꯏ ꯍꯦꯚ ꯑꯦ ꯃꯤꯂꯤꯅꯤꯌꯔ ꯃꯥꯏꯟ ꯍꯥꯏꯕꯁꯤꯅꯤꯀꯣ ꯃꯁꯤ ꯑꯩꯈꯣꯏ ꯀꯣꯛꯇꯥꯟ ꯁꯦꯝ ꯁꯥꯗꯣꯏꯅꯤꯀꯣ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫ ꯊꯦꯡꯛ ꯌꯨ ꯌꯨꯅꯤꯚꯔꯁ ꯑꯩꯉꯣꯟꯗ ꯀꯔꯣꯔꯄꯇꯤ ꯑꯣꯏꯕ ꯉꯝꯅꯕ ꯋꯥꯈꯜ ꯂꯧꯁꯤꯡ ꯄꯤꯅꯕꯒꯤꯗꯃꯛ ꯊꯥꯒꯠꯆꯔꯤ꯫
Thank you universe aingondha crorepati oiba ngamnaba wakhal loksing pinabagidamak thagachari. Thank you universe aingondha crorepati oiba ngamnaba wakhal loksing pinabagidamak thagachari. Thank you universe aingondha crorepati oiba ngamnaba wakhal loksing pinabagidamak thagachari. Thank you universe aingondha crorepati oiba ngamnaba wakhal loksing pinabagidamak thagachari. Thank you universe aingondha crorepati oiba ngamnaba wakhal loksing pinabagidamak thagachari. Thank you universe aingondha crorepati oiba ngamnaba wakhal loksing pinabagidamak thagachari. Thank you universe aingondha crorepati oiba ngamnaba wakhal loksing pinabagidamak thagachari. Thank you universe aingondha crorepati oiba ngamnaba wakhal loksing pinabagidamak thagachari. Thank you universe aingondha crorepati oiba ngamnaba wakhal loksing pinabagidamak thagachari. Thank you universe aingondha crorepati oiba ngamnaba wakhal loksing pinabagidamak thagachari. Thank you universe aingondha crorepati oiba ngamnaba wakhal loksing pinabagidamak thagachari. Thank you universe aingondha crorepati oiba ngamnaba wakhal loksing pinabagidamak thagachari. Thamoida tapna solaga laibiyoba. Thank you universe aingondha crorepati oiba ngamnaba wakhal loksing pinabagidamak thagachari thagachari thagachari. Nungaiba wakhal amaga loinana nungaiba feelings amaga loinana khallaga laibiyoba. Crorepati oi tarde adomse kamaina tura nungaini ai si leningi si sani kaina khanba wakhaldo adugi wakhal londuda khallaga laibiyoba dum mondrang sanaraga haitareko. Isa itomda yeah thank you kaya marauba kana phongdokpado adumaina khallaga laibiyoba. Thank you universe aingondha crorepati oiba ngamnaba wakhal loksing pinabagidamak thagachari. English ta haige hairasu I have a millionaire mind. I have a millionaire mind. So alga tapna so lebiyo sum.